ꯍꯦꯜꯂꯣ꯫ ꯇꯥꯏꯌꯦ꯫ ꯑꯁ, ꯇꯨꯝꯕ ꯍꯧꯒꯠꯇ꯭ꯔꯤꯕꯣ ꯍꯧꯖꯤꯛ ꯐꯥꯎꯕ? ꯌꯥꯍꯧ ꯊꯦꯡ꯫ ꯉꯔꯥꯡ ꯊꯕꯛ ꯈꯔ ꯊꯦꯡꯅ ꯍꯜꯂꯛꯑꯦ, ꯑꯗꯨꯗ ꯊꯦꯡꯗꯣꯛꯈ꯭ꯔꯕ꯫ ꯇꯥꯃꯣ, ꯅꯪ ꯌꯥꯝ ꯋꯥꯔꯕꯣ? ꯋꯥꯗꯅ ꯅꯨꯡꯉꯥꯏꯕ ꯌꯥꯕ꯭ꯔꯥ, ꯑꯕꯦ? ꯇꯥꯃꯣꯅ ꯋꯥꯕꯗꯣ ꯑꯩ ꯌꯦꯡꯕ ꯉꯝꯗꯤꯌꯦ꯫ ꯑꯩ ꯀꯩꯁꯨ ꯋꯥꯗꯦꯁꯦ꯫ ꯅꯨꯄꯥ ꯑꯃ ꯑꯣꯏꯔꯨꯕꯅꯤꯅ ꯏꯃꯨꯡꯒꯤ ꯉꯝꯅꯕ ꯄꯨꯕ ꯇꯥꯕꯅꯦ꯫ ꯑꯗꯨꯕꯨ ꯇꯥꯃꯣꯒꯤ ꯃꯇꯦꯡꯁꯨ ꯑꯩꯗꯤ ꯄꯥꯡꯕ ꯉꯝꯗꯦ, ꯂꯥꯏꯕꯛ ꯊꯤꯕꯤ ꯃꯄꯣꯛꯇ ꯄꯣꯛꯂꯨꯕꯅ꯫ ꯑꯦꯁ, ꯀꯞꯄꯤꯔꯣ? ꯑꯗꯨꯃꯥꯏꯅ ꯀꯞꯀꯅꯣꯕ꯫ ꯀꯞꯀꯅꯨꯁꯦ꯫ ꯑꯩꯅ ꯊꯕꯛ ꯁꯨꯔꯤꯁꯦ ꯅꯪꯒ ꯑꯩꯒꯒꯤꯅꯦ, ꯈꯪꯉꯕ꯭ꯔꯥ? ꯑꯗꯨꯒ ꯅꯪꯒꯤ ꯈꯣꯟꯖꯦꯜ ꯇꯥꯔꯗꯤ ꯑꯋꯥꯕꯒ ꯑꯝꯇ ꯈꯪꯗꯦꯀꯣ ꯑꯩ꯫ ꯑꯁꯦꯡꯀꯤ? ꯑꯁꯦꯡꯀꯤ꯫